Hello everyone. ꯑꯩꯒꯤ ꯆꯦꯅꯦꯜꯁꯤꯕꯨ ꯌꯦꯡꯕꯤꯔꯤꯕ ꯏꯆꯤꯟ ꯏꯅꯥꯎ ꯄꯨꯝꯅꯃꯛꯄꯨ ꯑꯩꯅ ꯏꯀꯣꯛꯅꯣꯅ ꯑꯩꯒꯤ ꯆꯦꯅꯦꯜꯁꯤꯗ ꯇꯔꯥꯝꯅ ꯑꯣꯛꯆꯔꯤ. ꯑꯗꯣ ꯃꯌꯥꯝ ꯑꯩꯁꯦ ꯈꯔ ꯊꯕꯛ ꯌꯥꯝ ꯀꯜꯂꯨꯔꯦꯕꯀꯣ. ꯑꯗꯨꯅ ꯃꯔꯝ ꯑꯣꯏꯔꯒ ꯚꯤꯗꯤꯑꯣꯁꯨ ꯀꯩꯁꯨꯝ ꯁꯦꯝꯕ ꯉꯝꯗꯦ. ꯄ꯭ꯂꯁ ꯀꯅꯥꯝꯒꯤ ꯚꯤꯗꯤꯑꯣꯁꯨ ꯌꯦꯡꯕ ꯉꯝꯗꯦꯕꯀꯣ. ꯑꯗꯨꯗꯨꯅ ꯏꯆꯤꯟ ꯏꯅꯥꯎꯁꯤꯡꯅ ꯑꯩꯉꯣꯟꯗ ꯋꯥꯔꯧꯕꯤꯒꯅꯨꯀꯣ, ꯀꯅꯥꯝꯒꯤ ꯚꯤꯗꯤꯑꯣ ꯌꯦꯡꯗꯦꯕꯀꯣ. ꯑꯗꯣ ꯍꯧꯖꯤꯛꯁꯦ ꯊꯕꯛꯇꯤ ꯈꯤꯇꯪ ꯐ꯭ꯔꯤ ꯑꯣꯏꯔꯦ. ꯑꯗꯨꯗꯨꯅ ꯑꯩꯁꯦ ꯚꯤꯗꯤꯑꯣꯁꯨ ꯁꯦꯝꯃꯛꯑꯅꯤ, ꯑꯗꯨꯒ ꯚꯤꯗꯤꯑꯣꯁꯨ ꯄꯨꯝꯅꯃꯛꯀꯤ ꯌꯦꯡꯉꯛꯇꯣꯔꯕꯅꯦꯕꯀꯣ. ꯑꯗꯣ ꯑꯩꯒꯤ ꯆꯦꯅꯦꯜꯁꯦ ꯑꯅꯧꯕ ꯆꯪꯕꯤꯔꯛꯄ ꯏꯆꯤꯟ ꯏꯅꯥꯎ ꯑꯣꯏꯔꯒꯗꯤ ꯅꯨꯡꯁꯤꯕꯤꯗꯨꯅ ꯁꯕꯁꯀ꯭ꯔꯥꯏꯕ ꯇꯧꯕꯤꯔꯝꯃꯣ. ꯑꯗꯨꯒ ꯑꯩꯒꯤ ꯍꯥꯟꯅꯗꯒꯤ ꯁꯕꯁꯀ꯭ꯔꯥꯏꯕ ꯇꯧꯅ ꯂꯩꯕ ꯏꯆꯤꯟ ꯏꯅꯥꯎꯅꯁꯨ ꯑꯩꯉꯣꯟꯗ ꯁꯞꯄꯣꯔꯠ ꯑꯗꯨꯝ ꯇꯧꯕꯤꯌꯨꯕꯀꯣ. ꯑꯩꯅ ꯈꯔꯅꯤꯁꯦ ꯚꯤꯗꯤꯑꯣ ꯀꯩꯀꯥ ꯌꯦꯡꯗꯕ, ꯑꯗꯨꯒ ꯋꯥꯔꯧꯕꯤ ꯇꯧꯕꯤꯗꯨꯅꯕꯀꯣ, ꯊꯕꯛ ꯈꯔ ꯆꯤꯟꯕꯩꯅꯦ. ꯚꯤꯗꯤꯑꯣ ꯌꯦꯡꯗꯕ ꯈꯛꯇ ꯅꯠꯇꯦꯕꯀꯣ, ꯚꯤꯗꯤꯑꯣꯁꯨ ꯁꯦꯝꯕ ꯉꯝꯃꯨꯗ꯭ꯔꯦꯕꯀꯣ ꯑꯩꯁꯦ. ꯑꯗꯣ ꯍꯧꯖꯤꯛꯇꯤ ꯁꯣꯏꯗꯅ ꯌꯦꯡꯉꯛꯇꯣꯔꯕꯅꯤ. ꯑꯗꯣ ꯉꯁꯤꯗꯤ ꯑꯩ ꯑꯗꯨꯝ ꯃꯣꯔꯅꯤꯡꯗꯒꯤ ꯑꯣꯏꯅ ꯍꯧꯔꯦꯕꯀꯣ. ꯑꯗꯣ ꯀꯣꯛꯀꯁꯦ ꯊꯥꯎ ꯉꯥꯛꯇꯅꯤꯗꯣ, ꯊꯥꯎꯅꯗ ꯇꯩꯁꯟꯅ ꯊꯝꯃꯤꯅꯦ ꯑꯩꯅ. ꯀꯣꯛ ꯂꯨꯗꯣꯏꯅꯦꯕꯀꯣ. ꯑꯗꯣ ꯀꯩꯅꯣ ꯇꯧꯒꯦ, ꯉꯁꯤꯗꯤ ꯍꯧꯖꯤꯛ ꯏꯃꯨꯡ ꯀꯩꯀꯥ ꯁꯤꯠꯄ ꯂꯣꯏꯔꯦ, ꯀꯣꯜꯂꯤꯛ ꯀꯩꯀꯥ ꯐꯦꯡꯕ ꯂꯣꯏꯔꯦ. ꯑꯗꯣ ꯑꯩꯅ ꯐꯤ ꯈꯔ ꯑꯗꯨꯝ ꯇꯤꯡꯁꯜꯂꯦꯕꯀꯣ ꯉꯁꯤꯁꯦ. ꯐꯤꯁꯨ ꯑꯗꯨꯝ ꯁꯨꯗꯣꯛꯑꯒꯦ ꯍꯥꯏꯅ. ꯑꯗꯨꯅꯤ ꯃꯌꯥꯝ, ꯑꯗꯣ ꯑꯗꯨꯝ ꯌꯦꯡꯃꯤꯟꯅꯁꯤ ꯃꯌꯥꯝ. ꯑꯩ ꯃꯣꯔꯅꯤꯡꯗꯒꯤ ꯑꯗꯨꯝ ꯕ꯭ꯂꯣꯛꯁꯦ ꯍꯧꯖꯔꯒꯦ. ꯑꯗꯣ ꯃꯌꯥꯝ ꯅꯨꯡꯁꯤꯗꯨꯅ ꯌꯦꯡꯕꯤꯌꯨꯀꯣ. ꯑꯩꯁꯨ ꯁꯣꯏꯗꯅ ꯃꯌꯥꯝꯒꯤ ꯚꯤꯗꯤꯑꯣ ꯄꯨꯝꯅꯃꯛ ꯌꯦꯡꯉꯛꯀꯅꯤ. ꯏꯆꯤꯟ ꯏꯅꯥꯎꯁꯤꯡꯅ ꯚꯤꯗꯤꯑꯣ ꯑꯃ ꯈꯪꯗꯦ, ꯑꯅꯤ ꯈꯪꯗꯦ, ꯑꯍꯨꯝ ꯈꯪꯗꯦ, ꯖꯤꯠꯅ ꯊꯥꯡꯒꯠꯂꯝꯕꯗꯣ, ꯑꯩꯅ ꯌꯦꯡꯗꯕꯗꯒꯤ ꯖꯤꯠꯅ ꯊꯥꯡꯒꯠꯄꯗꯣ ꯑꯗꯨ ꯂꯣꯏꯅ ꯌꯦꯡꯉꯛꯀꯅꯤ. ꯑꯃꯈꯛꯇ ꯌꯦꯡꯉꯣꯏꯕ. ꯑꯍꯨꯝ ꯑꯞꯂꯣꯗ ꯇꯧꯔꯝꯃꯁꯨ ꯑꯍꯨꯝ ꯑꯗꯨꯝ ꯌꯦꯡꯉꯛꯑꯅꯤ, ꯃꯔꯤ ꯇꯧꯔꯝꯃꯁꯨ ꯃꯔꯤ ꯑꯗꯨꯝ ꯌꯦꯡꯉꯛꯀꯅꯤꯕꯀꯣ. ꯑꯗꯣ ꯃꯌꯥꯝ ꯅꯨꯡꯁꯤꯕꯤꯗꯨꯅ ꯑꯗꯨꯝ ꯌꯦꯡꯕꯤꯌꯣ. ꯑꯗꯣ ꯚꯤꯗꯤꯑꯣꯁꯦ ꯍꯧꯖꯔꯒꯦꯀꯣ ꯃꯌꯥꯝ. ꯑꯗꯣ ꯅꯣꯡ ꯆꯨꯏꯌꯦꯕꯀꯣ, ꯈꯔꯅꯤꯁꯦ ꯅꯣꯡ ꯌꯥꯝ ꯆꯨꯏ. ꯑꯗꯨꯅ ꯈꯤꯇꯪ ꯏꯪꯉꯦ. ꯈꯔꯅꯤ ꯑꯗꯨꯒꯤ ꯃꯃꯥꯡꯗꯗꯤ ꯑꯣꯂꯥꯡꯉꯨꯔꯕꯅꯦꯕꯀꯣ. ꯑꯗꯣ ꯅꯣꯡ ꯆꯨꯕꯁꯤꯅ ꯑꯃꯨꯛ ꯏꯪꯉꯦꯕꯀꯣ. ꯑꯗꯨꯅꯤꯗ ꯃꯌꯥꯝ, ꯚꯤꯗꯤꯑꯣꯁꯦ ꯍꯧꯖꯔꯒꯦ. ꯑꯗꯣ ꯌꯦꯡꯕꯤꯌꯨꯀꯣ ꯃꯌꯥꯝ. ꯑꯗꯣ ꯑꯩꯁꯨ ꯑꯗꯨꯝ ꯌꯦꯡꯉꯛꯑꯒꯦ. ꯃꯌꯥꯝ ꯁꯤꯗ ꯂꯩꯔꯦ ꯑꯩꯅ ꯐꯤ ꯇꯤꯡꯁꯤꯜꯂꯤ ꯍꯥꯏꯕꯗꯣꯀꯣ. ꯑꯗꯣ ꯁꯤꯁꯦ ꯑꯩ ꯍꯧꯖꯤꯛ ꯁꯨꯗꯣꯛꯀꯦ ꯇꯧꯋꯤꯅꯤ. ꯑꯗꯣ ꯁꯤ ꯐꯤꯔꯣꯜꯁꯦ ꯁꯨꯕ ꯂꯣꯏꯔꯀꯥꯟꯗ ꯑꯩ ꯀꯩꯀꯩ ꯇꯧꯏ ꯈꯣꯠꯂꯤ ꯍꯥꯏꯗꯣ ꯑꯗꯨꯝ ꯃꯌꯥꯝꯗ ꯁꯦꯌꯔ ꯇꯧꯖꯔꯛꯀꯦ. ꯑꯗꯣ ꯃꯌꯥꯝ ꯑꯗꯨꯝ ꯚꯤꯗꯤꯑꯣꯁꯦ ꯂꯣꯏꯕ ꯌꯦꯡꯃꯤꯟꯅꯁꯤꯀꯣ ꯃꯌꯥꯝ. ꯑꯩ ꯍꯧꯖꯤꯛ ꯐꯤ ꯀꯩꯀꯥ ꯁꯨꯕ ꯈꯣꯠꯄ ꯂꯣꯏꯔꯦꯕꯀꯣ. ꯑꯗꯣ ꯑꯩꯅ ꯐꯤ ꯁꯨꯔꯤꯉꯩꯗ ꯑꯩꯈꯣꯏ ꯏꯅꯦꯝꯕꯣꯛꯅ ꯆꯥꯛꯁꯨ ꯊꯣꯡꯕꯤꯔꯝꯃꯦ. ꯑꯗꯣ ꯑꯩ ꯍꯧꯖꯤꯛ ꯆꯥꯛ ꯆꯥꯒꯦ ꯇꯧꯏ. ꯑꯗꯣ ꯉꯁꯤ ꯉꯥꯔꯤ ꯑꯣꯏꯅ ꯊꯣꯡꯉꯦꯕꯀꯣ ꯃꯌꯥꯝ. ꯑꯇꯩꯗꯤ ꯃꯊꯦꯜ ꯀꯩꯁꯨꯝ ꯌꯥꯎꯗ꯭ꯔꯦ. ꯀꯩꯅꯣ ꯍꯥꯏꯗꯤ ꯃꯅꯤꯡꯗ ꯑꯩꯅ ꯐꯤꯁꯨ ꯂꯩꯔꯕꯅꯤꯅ ꯑꯩꯗꯣ ꯊꯦꯡꯉꯦꯅ ꯑꯩꯈꯣꯏ ꯏꯅꯦꯝꯕꯣꯛꯅ ꯁꯠ ꯊꯣꯡꯕꯤꯔꯝꯃꯤꯅꯦꯕꯀꯣ. ꯑꯗꯨꯅ ꯃꯊꯦꯜ ꯀꯩꯀꯥꯗꯤ ꯇꯧꯗ꯭ꯔꯦ. ꯑꯗꯨꯝ ꯉꯥꯔꯤ ꯊꯣꯡꯕꯁꯦ ꯑꯣꯏꯅ ꯆꯥꯔꯅꯦꯕꯀꯣ ꯃꯌꯥꯝ. ꯑꯩꯈꯣꯏ ꯖꯣꯏꯄꯨꯔꯗꯒꯤ ꯑꯩꯈꯣꯏ ꯃꯥꯒ ꯄꯥꯒ ꯂꯥꯛꯑꯦꯕꯀꯣ. ꯑꯗꯣ ꯑꯩꯈꯣꯏ ꯑꯗꯨꯝ ꯍꯤꯟꯖꯥꯡ ꯅꯥꯄꯤ ꯈꯔ ꯄꯥꯜꯂꯦ ꯍꯥꯏꯅ ꯍꯤꯟꯖꯥꯡ ꯅꯥꯄꯤ ꯄꯨꯕꯤꯔꯛꯏꯅꯦꯕ. ꯑꯗꯣ ꯍꯤꯟꯖꯥꯡ ꯅꯥꯄꯤꯁꯦ ꯑꯩ ꯍꯥꯡꯗꯣꯛꯀꯦ, ꯃꯌꯥꯝꯁꯨ ꯌꯦꯡꯃꯤꯟꯅꯁꯤꯀꯣ. ꯑꯗꯣ ꯃꯌꯥꯝ ꯁꯤꯗ ꯂꯩꯔꯦ ꯑꯥꯂꯨꯒ ꯎꯔꯤꯒ ꯀꯣꯂꯤ ꯍꯋꯥꯏ ꯃꯔꯨ. ꯑꯗꯣ ꯀꯨꯝꯁꯤꯒꯤ ꯀꯣꯂꯤ ꯍꯋꯥꯏꯅꯤ ꯍꯥꯏꯌꯦꯕꯀꯣ, ꯍꯥꯀꯨꯝꯒꯤ ꯅꯠꯇꯦ ꯍꯥꯏꯌꯦ꯫ ꯑꯗꯣ ꯁꯤ ꯄꯨꯕꯤꯔꯛꯑꯦ ꯍꯤꯟꯖꯥꯡ ꯅꯥꯄꯤ. ꯑꯗꯣ ꯍꯧꯖꯤꯛ ꯑꯩꯈꯣꯏ ꯃꯥ ꯍꯣꯏ ꯂꯥꯛꯏꯁꯦ ꯑꯗꯨꯝ ꯆꯥ ꯀꯩꯀꯥ ꯂꯣꯜꯂꯒ ꯄꯤꯊꯛꯈꯤꯒꯦꯀꯣ ꯃꯌꯥꯝ. ꯑꯗꯣ ꯃꯌꯥꯝ ꯑꯩꯈꯣꯏ ꯄꯥꯒ ꯃꯥꯒ ꯑꯗꯩꯗꯤ ꯗꯣꯟꯆꯥꯁꯨ ꯂꯩꯌꯦꯕꯀꯣ. ꯗꯣꯟꯆꯥ ꯍꯥꯏꯗꯤ ꯑꯩꯈꯣꯏ ꯃꯥꯒꯤ ꯃꯅꯥꯎꯅꯨꯄꯤꯕꯨꯗꯤ ꯅꯠꯇ꯭ꯔꯦ, ꯑꯗꯨꯝ ꯗꯣꯟꯆꯥ ꯍꯥꯏꯇ꯭ꯔꯦ꯫ ꯑꯗꯣ ꯑꯩꯈꯣꯏ ꯃꯥꯒ ꯗꯣꯟꯆꯥꯒꯁꯦ ꯆꯥ ꯊꯛꯅꯤꯡꯗꯦ ꯍꯥꯏꯌꯦ. ꯑꯗꯨꯅ ꯃꯣꯏꯕꯥꯅꯤꯒꯤꯗꯤ ꯒ꯭ꯔꯤꯟ ꯇꯤ ꯑꯣꯏꯅ ꯁꯤꯗ ꯄꯤꯔꯦ꯫ ꯑꯗꯣ ꯑꯩꯈꯣꯏ ꯄꯥꯗꯤ ꯆꯥ ꯈꯔ ꯄꯥꯝꯖꯩꯌꯦꯕꯀꯣ. ꯑꯗꯨꯗꯨꯅ ꯑꯩꯈꯣꯏ ꯄꯥꯒꯤꯗꯤ ꯆꯥ ꯑꯗꯨꯝ ꯄꯤꯔꯦꯕꯀꯣ꯫ ꯑꯗꯣ ꯁꯤꯗ ꯂꯩꯔꯦ ꯗꯣꯟꯆꯥ. ꯑꯗꯣ ꯍꯧꯖꯤꯛ ꯁꯨꯃꯥꯏꯅ ꯑꯗꯨꯝ ꯒ꯭ꯔꯤꯟ ꯇꯤ ꯑꯣꯏꯅ ꯄꯤꯊꯛꯑꯦ꯫ ꯑꯗꯨꯅꯤ ꯃꯌꯥꯝ ꯑꯗꯨꯝ ꯌꯦꯡꯃꯤꯟꯅꯁꯤ꯫ ꯑꯗꯣ ꯃꯌꯥꯝ ꯍꯧꯖꯤꯛ ꯑꯩꯈꯣꯏ ꯃꯃꯥꯒ ꯄꯄꯥꯒ ꯗꯣꯟꯆꯥꯒ ꯆꯠꯇꯒꯤ ꯇꯧꯋꯦꯕꯀꯣ. ꯑꯩꯈꯣꯏꯒꯤ ꯆꯤꯆꯦ ꯍꯣꯏꯗ ꯑꯃꯨꯛ ꯆꯪꯉꯨꯅꯤ ꯍꯥꯏꯌꯦ꯫ ꯑꯗꯣ ꯃꯣꯏ ꯍꯧꯖꯤꯛꯁꯦ ꯒꯥꯔꯤ ꯀꯟꯅ ꯀꯥꯗꯒꯤ ꯇꯧꯔꯤ꯫ ꯑꯗꯣ ꯃꯣꯏ ꯍꯧꯖꯤꯛ ꯆꯠꯈ꯭ꯔꯅꯤ ꯃꯌꯥꯝ꯫ ꯃꯌꯥꯝꯁꯦ ꯑꯩꯈꯣꯏ ꯃꯥꯅ ꯍꯧꯖꯤꯛꯇ ꯑꯩꯒꯤ ꯄꯨꯕꯤꯔꯛꯏꯅꯦꯕꯀꯣ. ꯑꯗꯣ ꯁꯤ ꯐꯅꯦꯛꯅꯤ, ꯇꯧꯅꯨꯅꯦ, ꯁꯤ ꯐꯅꯦꯛꯅꯦꯕꯀꯣ. ꯑꯗꯨꯒ ꯈꯇꯪ ꯃꯥꯟꯅꯗ꯭ꯔꯦ ꯍꯥꯏꯁꯦ, ꯐꯅꯦꯛꯁꯤꯒꯤ ꯃꯄꯥꯟꯁꯤꯅ ꯄꯤꯡ ꯀꯂꯔꯅ ꯑꯣꯏꯈꯔꯦꯕꯀꯣ꯫ ꯑꯗꯣ ꯁꯤꯁꯤꯅ ꯑꯗꯨꯝ ꯁꯨꯃꯥꯏꯅ ꯑꯆꯝꯕ, ꯑꯗꯨꯏꯁꯨ ꯑꯗꯨꯝ ꯆꯥꯟꯅꯕ ꯖꯥꯏ꯫ ꯁꯤ ꯑꯅꯤꯁꯦ ꯄꯤꯕꯤꯔꯝꯃꯦꯀꯣ꯫ ꯑꯗꯣ ꯍꯧꯖꯤꯛ ꯑꯩꯁꯦ ꯑꯗꯨꯝ ꯍꯥꯏꯐꯦꯠꯇꯪ ꯏꯜꯂ ꯌꯦꯡꯍꯜꯂꯛꯀꯦꯀꯣ ꯃꯌꯥꯝ. ꯐꯖꯩ ꯐꯖꯗꯦ ꯀꯃꯦꯟ ꯇꯧꯕꯤꯔꯣ. ꯁꯨꯃꯥꯏꯅꯅꯦꯕꯀꯣ ꯃꯄꯥꯟꯁꯦ. ꯑꯗꯣ ꯐꯅꯦꯛꯅ ꯑꯗꯨꯁꯅ, ꯑꯗꯣ ꯐꯅꯦꯛꯅ ꯁꯤ. ꯑꯗꯣ ꯃꯄꯥꯟꯁꯦ ꯎꯕ꯭ꯔꯥ, ꯄꯤꯡ ꯀꯂꯔꯅꯦꯕ꯫ ꯑꯗꯣ ꯁꯤꯁꯤꯅ ꯁꯨꯃꯥꯏꯅꯅꯤ꯫ ꯑꯗꯣ ꯃꯌꯥꯝ ꯐꯖꯕ꯭ꯔꯥ ꯀꯃꯦꯟ ꯇꯧꯕꯤꯔꯣ. ꯊꯤ ꯅꯩꯔꯦ ꯀꯩꯅꯣ.
ꯃꯌꯥꯝ ꯑꯩ ꯍꯧꯖꯤꯛ ꯑꯩꯈꯣꯏꯒꯤ ꯆꯥꯆꯧ ꯍꯣꯏꯗ ꯆꯠꯀꯦ ꯇꯧꯏꯌꯦꯕꯀꯣ ꯑꯩꯈꯣꯏ ꯆꯥꯆꯧ ꯃꯆꯥꯅꯨꯄꯥꯁꯦ ꯍꯌꯦꯡ ꯆꯥꯛꯎꯝꯕꯅꯤ ꯑꯗꯣ ꯑꯩꯈꯣꯏ ꯃꯃꯥ ꯍꯣꯏꯁꯨ ꯆꯠꯈ꯭ꯔꯦ ꯆꯠꯈ꯭ꯔꯕ ꯃꯇꯨꯡꯗ ꯑꯩ ꯁꯟꯗꯥꯒꯤ ꯊꯕꯛ ꯏꯪꯈꯥꯡ ꯀꯩꯀꯥ ꯂꯣꯏꯁꯜꯂꯝꯃꯦꯀꯣ ꯑꯗꯨ ꯁꯤ ꯆꯥꯕꯤ ꯄꯥꯏꯔꯦ ꯍꯧꯖꯤꯛ ꯇꯂꯥ ꯄꯥꯜꯂꯝꯃꯅꯤ ꯄꯥꯜꯂꯝꯃꯒ ꯆꯥꯆꯧ ꯍꯣꯏꯗ ꯆꯠꯂꯅꯤ ꯊꯕꯛ ꯈꯔ ꯌꯥꯎꯕꯒꯤ ꯆꯥꯆꯧ ꯍꯥꯏꯕꯗꯤ ꯑꯩꯈꯣꯏꯒꯤ ꯏꯇꯩꯅꯦꯕꯀꯣ ꯑꯩꯈꯣꯏ ꯅꯨꯄꯥꯒꯤ ꯃꯌꯥꯝꯕꯅꯤ ꯑꯗꯣ ꯑꯩ ꯑꯗꯨꯝ ꯆꯥꯆꯧ ꯑꯣꯏꯅ ꯀꯧꯔꯦ ꯏꯇꯩꯅꯦꯕꯀꯣ ꯑꯗꯣ ꯏꯇꯩ ꯃꯆꯥꯅꯨꯄꯥꯒꯤ ꯆꯥꯛꯎꯝꯕꯅꯤꯗꯣ ꯍꯧꯖꯤꯛ ꯆꯠꯂꯒꯦ ꯌꯧꯔꯒ ꯑꯗꯨꯝ ꯈꯔ ꯌꯦꯡꯍꯜꯂꯛꯀꯦ ꯃꯌꯥꯝ ꯌꯦꯡꯃꯤꯟꯅꯁꯤꯀꯣ ꯃꯌꯥꯝ ꯑꯩ ꯍꯧꯖꯤꯛ ꯑꯩꯈꯣꯏ ꯆꯥꯆꯧ ꯍꯣꯏ ꯌꯧꯔꯦꯕꯀꯣ ꯑꯗꯨꯁꯨ ꯁꯤ ꯑꯉꯥꯡꯁꯤꯅꯤ ꯍꯌꯦꯡ ꯆꯥꯛꯎꯝꯗꯣꯏꯁꯦ ꯂꯩꯊꯣꯛꯈ꯭ꯔꯦ ꯁꯤꯅꯦꯕꯀꯣ ꯍꯌꯦꯡ ꯆꯥꯛꯎꯝꯗꯣꯏꯁꯦ ꯑꯗꯣ ꯊꯕꯛ ꯌꯥꯎꯂ ꯑꯉꯥꯡꯄ ꯑꯃ ꯂꯩꯔꯦ ꯑꯗꯣ ꯃꯣꯏ ꯀꯩꯀꯩ ꯇꯧꯏ ꯍꯥꯏꯗꯣ ꯑꯗꯨꯝ ꯌꯦꯡꯍꯜꯂꯛꯀꯦꯀꯣ ꯒꯗ ꯒꯗ gada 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 no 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 ding kading is noiba a kidding bye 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 kidi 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 ading rane ma howba howba how you ne is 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 sikis sikis chiki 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 akacha pukatu makong kakao kau senari mak akata gudung akudung ꯃꯌꯥꯝ ꯍꯧꯖꯤꯛ ꯑꯉꯥꯡ ꯉꯥꯏꯍꯥꯛ ꯁꯥꯟꯅꯔꯝꯃꯦ ꯑꯗꯨꯒ ꯁꯤꯒ ꯚꯥꯕꯤꯅ ꯆꯥ ꯂꯣꯟꯕꯤꯔꯦꯕꯀꯣ ꯁꯪꯒꯣꯝ ꯆꯥꯗꯣ ꯊꯛꯅꯤꯡꯗꯦ ꯍꯥꯏ ꯀꯅꯥꯝ ꯂꯣꯏ ꯒꯦꯁ ꯀꯥꯟꯅꯩ ꯍꯥꯏ ꯑꯗꯨꯅ ꯆꯉꯥꯡꯒ ꯈꯣꯡꯗꯣꯝ ꯀꯩꯅꯣꯝ ꯀꯧꯕꯅꯤ ꯀꯥꯎꯊꯣꯛꯈ꯭ꯔꯦꯁꯦ ꯕꯤꯁꯀꯤꯠꯁꯤꯒ ꯑꯣꯏꯅ ꯇꯧꯔꯒ ꯆꯥꯁꯦ ꯊꯛꯏꯅꯦꯕꯀꯣ ꯑꯗꯣ ꯆꯥꯁꯦ ꯊꯛꯄ ꯂꯣꯏꯔꯒ ꯍꯤꯟꯖꯥꯡ ꯅꯥꯄꯤꯃꯨ ꯁꯦꯝꯕ ꯍꯧꯔꯅꯤ ꯑꯗꯣ ꯌꯦꯡꯃꯤꯟꯅꯁꯤꯀꯣ ꯃꯌꯥꯝ ꯍꯧꯖꯤꯛ ꯆꯥ ꯊꯛꯄ ꯂꯣꯏꯔꯦ ꯑꯗꯣ ꯍꯤꯟꯖꯥꯡ ꯅꯥꯄꯤꯁꯤꯒ ꯂꯩꯔꯦ ꯑꯗꯣ ꯁꯦ ꯍꯧꯖꯤꯛ ꯉꯥꯏꯍꯥꯛ ꯁꯦꯝꯈꯤꯒꯦ ꯚꯤꯗꯤꯑꯣꯗꯣ ꯀꯥꯞꯅ ꯑꯗꯨꯝ ꯂꯩꯕꯗꯣ ꯅꯨꯡꯉꯥꯏꯇ꯭ꯔꯦ ꯑꯗꯣ ꯍꯤꯟꯖꯥꯡꯁꯦ ꯁꯦꯝꯕ ꯂꯣꯏꯔꯒ ꯑꯃꯨꯛ ꯎꯅꯔꯁꯤ ꯃꯌꯥꯝ ꯑꯩ ꯍꯧꯖꯤꯛ ꯌꯨꯝꯗ ꯂꯥꯛꯏꯌꯦꯕꯀꯣ ꯊꯕꯛ ꯑꯃꯒꯤ ꯑꯗꯣ ꯍꯧꯖꯤꯛ ꯑꯩꯈꯣꯏꯒꯤ ꯆꯥꯆꯧꯍꯣꯏꯒꯤ ꯍꯌꯦꯡꯒꯤ ꯍꯤꯟꯖꯥꯡ ꯅꯥꯄꯤ ꯀꯩꯀꯥ ꯁꯦꯝꯕ ꯈꯣꯠꯄꯗꯤ ꯂꯣꯏ ꯂꯣꯏꯔꯝꯃꯦꯕꯀꯣ ꯑꯗꯣ ꯍꯧꯖꯤꯛꯁꯦ ꯑꯉꯥꯡꯗꯣ ꯍꯌꯦꯡ ꯆꯥꯛꯎꯝꯕꯒꯤ ꯒꯤꯐ ꯄꯤꯕꯒꯤꯗꯃꯛꯇ ꯑꯩꯒ ꯑꯩꯈꯣꯏ ꯏꯅꯦꯝꯕꯣꯛꯀꯅꯦ ꯕꯖꯥꯔꯐꯧꯇꯪ ꯍꯥꯏꯒꯠꯇꯣꯏꯅꯦꯕꯀꯣ ꯍꯌꯦꯡ ꯒꯤꯐꯇꯣ ꯂꯩꯕꯒꯤ ꯑꯗꯣ ꯑꯗꯨꯝ ꯃꯌꯥꯝꯗ ꯌꯦꯡꯍꯜꯂꯛꯀꯦ ꯃꯌꯥꯝ ꯑꯗꯨꯝ ꯌꯦꯡꯃꯤꯟꯅꯁꯤꯀꯣ ꯃꯌꯥꯝ ꯍꯧꯖꯤꯛ ꯑꯩꯈꯣꯏ ꯒꯤꯐ ꯂꯩꯐꯝꯗꯣ ꯌꯧꯔꯦꯕꯀꯣ ꯑꯗꯣ ꯁꯤꯒ ꯐꯖ ꯐꯖꯕ ꯇ꯭ꯔꯤꯁꯨꯜ ꯌꯣꯜꯂꯦꯕꯀꯣ ꯂꯥꯏꯁꯨ ꯐꯖ ꯐꯖꯕ ꯗꯤꯌꯥ ꯊꯥꯟꯕꯩꯒ ꯌꯥꯝ ꯐꯖꯕ ꯌꯣꯜꯂꯦꯕꯀꯣ ꯑꯗꯣ ꯑꯉꯥꯡꯗꯨꯒꯤꯅꯦ ꯑꯗꯨꯝ ꯄꯨꯈꯝ ꯑꯃꯒ ꯇꯦꯡꯒꯣꯠ ꯑꯃꯒꯅꯦ ꯒ꯭ꯂꯥꯁ ꯑꯃꯒ ꯌꯦꯡꯁꯦ ꯍꯥꯏꯅ ꯑꯗꯨꯝ ꯈꯜꯂꯦ ꯍꯥꯏꯗꯤ ꯑꯗꯨ ꯑꯣꯏꯅ ꯑꯗꯨꯝ ꯂꯧꯔꯒ ꯄꯤꯔꯅꯦꯕꯀꯣ ꯑꯗꯣ ꯁꯤꯒ ꯀꯁꯇꯃꯔ ꯈꯔꯁꯨ ꯂꯩꯔꯤ ꯑꯗꯣ ꯃꯣꯏ ꯆꯠꯈ꯭ꯔꯒ ꯑꯃꯨꯛ ꯌꯦꯡꯍꯜꯂꯛꯑꯒꯦꯀꯣ ꯃꯌꯥꯝ ꯁꯤ ꯄꯨꯈꯝꯁꯤꯒ ꯒ꯭ꯂꯥꯁꯁꯤꯒ ꯇꯦꯡꯒꯣꯠꯁꯤꯒ ꯑꯣꯏꯅ ꯂꯩꯔꯦꯕꯀꯣ ꯄꯤꯕꯒꯤ ꯑꯗꯣ ꯍꯧꯖꯤꯛ ꯑꯗꯨꯝ ꯍꯟꯕꯗ ꯄꯤꯊꯣꯛꯑꯝꯃꯅꯦꯕ ꯍꯌꯦꯡ ꯄꯤꯔꯔꯣꯏ ꯍꯧꯖꯤꯛ ꯑꯗꯨꯝ ꯄꯤꯔꯝꯃꯅꯤ ꯑꯗꯨꯅꯤ ꯃꯌꯥꯝ ꯑꯗꯣ ꯃꯇꯥꯡꯁꯤꯒ ꯑꯩꯒꯤ ꯕ꯭ꯂꯣꯛꯁꯦ ꯂꯣꯏꯁꯤꯟꯖꯔꯒꯦ ꯃꯊꯪꯒꯤ ꯕ꯭ꯂꯣꯛꯇ ꯑꯣꯏꯅ ꯆꯥꯛꯎꯝꯕꯒꯤ ꯕ꯭ꯂꯣꯛꯇꯣ ꯑꯩ ꯍꯥꯞꯆꯔꯛꯑꯒꯦꯕꯀꯣ ꯉꯁꯤꯒꯤ ꯑꯣꯏꯅꯗꯤ ꯃꯇꯥꯡꯁꯤꯒ ꯂꯣꯏꯁꯤꯟꯖꯔꯒꯦ ꯃꯌꯥꯝ ꯕꯥꯏ ꯕꯥꯏ